ꯀ꯭ꯂꯥꯁ ꯃꯊꯪ ꯆꯠꯊꯔꯛꯄꯅ ꯕ꯭ꯔꯦꯛꯀꯤ ꯃꯇꯝꯅꯤ ꯇꯣꯟꯅ ꯉꯔꯥꯡꯒꯤ ꯋꯥꯔꯤꯗꯣ ꯀꯟꯇꯤꯅ꯭ꯌꯨ ꯇꯧꯔꯛꯎ ꯊꯣꯏꯕꯤꯅ ꯀꯩ ꯋꯥꯔꯤꯅꯣ ꯍꯥꯏꯁꯤꯕꯣ ꯇꯣꯟꯅ ꯀꯥꯎꯁꯤꯟꯅꯕꯒ ꯌꯥꯔꯣꯏꯀꯣ ꯑꯩ ꯇꯨꯝꯕꯒ ꯌꯥꯗ꯭ꯔꯤꯕꯖꯥꯠꯅꯤ ꯉꯔꯥꯡ ꯑꯍꯤꯡ ꯔꯣꯁꯅꯤꯅ ꯋꯥꯎ ꯂꯩꯅꯥꯗꯣ ꯑꯩ ꯑꯗꯨꯒꯤ ꯁ꯭ꯇꯦꯖ ꯐꯥꯎꯗꯤ ꯌꯧꯗ꯭ꯔꯤꯀꯣ ꯇꯣꯟꯅ ꯍꯥꯏꯔꯛꯑꯣ ꯃꯤ ꯆꯥꯟ ꯃꯌꯥꯝ ꯍꯩꯒꯅꯣꯕ ꯅꯨꯄꯤ ꯅꯪ ꯁꯅꯥꯊꯣꯏꯅ ꯀꯩꯅꯣ ꯅꯣꯏꯒꯤ ꯋꯥꯔꯤꯗꯨꯅ ꯇꯣꯟ ꯁ꯭ꯇꯥꯐ ꯔꯨꯝꯗ ꯆꯠꯂꯨꯁꯤꯔꯣ ꯇꯣꯟꯅ ꯀꯩꯗꯧꯕ ꯅꯪꯗꯤ ꯁꯅꯥꯊꯣꯏꯅ ꯑꯩ ꯐꯤꯖꯤꯛꯁꯁꯦ ꯈꯪꯗꯕ ꯌꯥꯝ ꯁꯤꯜꯂꯛꯇꯣꯔꯦꯕ ꯂꯥꯏꯔꯤꯛ ꯄꯥꯅꯤꯡꯉꯣꯏꯗꯧꯔꯤ ꯔꯣꯁꯅꯤꯅ ꯆꯠꯂꯨꯁꯦ ꯑꯩꯁꯨ ꯍꯪꯒꯦ ꯊꯣꯏꯕꯤꯅ ꯅꯪꯅ ꯑꯃꯨꯛ ꯀꯩ ꯃꯇꯥꯡꯒꯦ ꯔꯣꯁꯅꯤꯅ ꯉꯔꯥꯡ ꯅꯨꯡꯗꯥꯡꯒꯤ ꯀꯣꯏꯁꯟꯗꯨꯅꯤ ꯊꯣꯏꯕꯤꯅ ꯍꯩꯃ ꯀꯥꯎꯋꯦ ꯑꯗꯨꯒꯤ ꯀꯣꯏꯁꯟꯗꯣ ꯏ ꯌꯥꯝ ꯀꯥꯈꯤꯕꯅꯤ ꯇꯣꯟꯅ ꯀꯔꯤꯅꯣ ꯑꯩ ꯇꯣꯟꯗ ꯉꯥꯏꯔꯕꯣ ꯍꯥꯏꯁꯤꯕꯣ ꯁꯅꯥꯊꯣꯏꯅ ꯀꯔꯤ ꯁꯕꯖꯦꯛꯅꯣ ꯅꯣꯏ ꯑꯅꯤꯒꯤꯗꯨꯅ ꯊꯣꯏꯕꯤꯅ ꯃꯦꯠꯁꯅꯤ ꯇꯣꯟꯅ ꯑꯗꯨꯗꯤ ꯁꯅꯥꯊꯣꯏꯗ ꯍꯪꯂꯣ ꯃꯥꯁꯨ ꯍꯩꯔꯝꯅꯤ ꯔꯣꯁꯅꯤꯅ ꯀꯥꯎꯕ ꯀꯥꯎꯋꯤ ꯍꯣꯏꯗꯤ ꯑꯩꯈꯣꯏ ꯏꯁꯤꯕꯤ ꯂꯩꯔꯤꯁꯤꯕꯣ ꯁꯅꯥꯊꯣꯏꯅ ꯀꯔꯤ ꯃꯇꯥꯡꯒꯤꯅꯣ ꯌꯦꯡꯒꯦ ꯍꯩꯔꯝꯗ꯭ꯔꯗꯤ ꯈꯪꯗ꯭ꯔꯦ ꯍꯩꯅꯦ ꯑꯩ ꯈꯪꯉꯦꯕ ꯍꯩꯇ꯭ꯔꯒꯅ ꯑꯩꯅ ꯑꯣꯏꯅ ꯑꯣꯖꯥꯗ ꯍꯪꯕꯤꯒꯦ ꯁꯅꯥꯊꯣꯏꯅ ꯀꯣꯏꯁꯟꯗꯣ ꯌꯦꯡꯂꯤ ꯑꯗꯨꯒ ꯍꯣꯠꯄꯤꯔꯦ ꯃꯈꯣꯏꯅ ꯍꯣꯠꯂꯝꯕꯗꯨꯒ ꯀꯩꯁꯨ ꯌꯥꯝꯅ ꯈꯦꯠꯅꯕ ꯅꯠꯇꯦ ꯂꯣꯏꯔꯝꯗꯥꯏ ꯃꯇꯦꯛꯇꯨꯗ ꯁꯣꯏꯕꯅꯤ ꯔꯣꯁꯅꯤꯅ ꯑꯗꯨꯅꯦꯕ ꯍꯩꯔꯤꯁꯤꯗꯤ ꯊꯦꯡꯛꯁ ꯏꯇꯥ ꯅꯨꯡꯁꯤꯕꯤ ꯊꯣꯏꯕꯤꯅ ꯀꯥꯔꯟ ꯐꯨꯔꯛꯏ ꯑꯩꯅ ꯑꯁꯤꯗ ꯁꯣꯏꯔꯝꯗꯧ ꯃꯥꯜꯂꯕꯅꯦꯕ ꯉꯔꯥꯡꯗꯒꯤ ꯇꯣꯟꯅ ꯃꯥꯟꯕ꯭ꯔꯥ ꯍꯥꯏꯁꯦ ꯊꯣꯏꯕꯤꯅ ꯑꯍꯣꯏ ꯃꯥꯜꯂꯨꯔꯦ ꯁꯅꯥꯊꯣꯏꯅ ꯌꯥꯔꯦ ꯇꯣ ꯆꯠꯁꯤ ꯂꯥꯛꯑꯣ ꯑꯩꯒ ꯀꯅꯥ ꯂꯥꯛꯇꯣꯏꯅꯣ ꯂꯥꯛꯑꯣ ꯇꯣꯟ ꯅꯪꯒ ꯔꯣꯁꯅꯤꯒ ꯋꯥꯔꯤ ꯐꯨꯊꯍꯧꯒꯦ ꯍꯥꯏꯕ꯭ꯔꯣ ꯊꯣꯏꯕꯤꯅ ꯌꯥꯔꯣꯏ ꯑꯩ ꯌꯥꯎꯗ꯭ꯔꯤꯉꯩ ꯑꯩꯈꯣই ꯄꯨꯟꯅ ꯆꯠꯂꯨꯁꯤ ꯂꯥꯛꯑꯣ ꯃꯈꯣꯏ ꯄꯨꯟꯅ ꯑꯣꯖꯥꯒꯤ ꯃꯅꯥꯛꯇ ꯆꯠꯂꯤ ꯃꯈꯣꯏꯅ ꯈꯪꯗꯕꯗꯨ ꯍꯪꯂꯨꯔꯒ ꯊꯣꯔꯛꯏ ꯃꯈꯣꯏ ꯃꯔꯤꯅ ꯊꯣꯔꯛꯄꯗ ꯉꯥꯟꯊꯣꯏꯅ ꯔꯣꯁꯅꯤ ꯅꯣꯏ ꯀꯥꯡꯕꯨꯁꯦ ꯑꯩꯈꯣꯏꯗꯤ ꯉꯁꯤ ꯂꯥꯛꯇꯕꯩ ꯈꯜꯂꯨꯔꯦ ꯊꯣꯏꯕꯤꯅ ꯑꯩꯈꯣꯏꯗꯤ ꯁ꯭ꯀꯨꯜ ꯂꯦꯞꯄꯁꯦ ꯍꯩꯅꯖꯗꯕꯗꯣ ꯀꯂꯝꯕꯣꯅ ꯏꯀꯥꯏꯍꯦ ꯑꯗꯣ ꯑꯩꯈꯣꯏꯁꯨ ꯂꯦꯞꯇꯤ ꯂꯦꯞꯇꯕꯅꯤꯀꯣ ꯇꯣꯟꯅ ꯑꯁꯦꯡꯕꯩꯔꯣ ꯃꯥꯂꯦꯝꯅ ꯑꯍꯣꯏ ꯅꯥꯀꯟꯗꯒꯤ ꯅꯤꯡꯊꯦꯝꯅ ꯁꯅꯥꯊꯣꯏ ꯅꯣꯏ ꯕꯣꯗꯤꯒꯥꯔꯗꯂꯣ ꯃꯥꯂꯦꯝꯅ ꯑꯧ ꯃꯥꯅꯤ ꯔꯕꯤꯅ ꯑꯩꯈꯣꯏ ꯁꯣꯝ ꯊꯪꯖꯕ ꯅꯠꯆꯗꯕꯗꯣ ꯗꯤꯅꯦꯁꯅ ꯑꯩꯈꯣꯏꯗꯤ ꯑꯃꯠꯇ ꯑꯣꯏꯖꯕꯗꯣ ꯅꯤꯡꯊꯦꯝꯅ ꯁꯅꯥꯊꯣꯏ ꯑꯩꯈꯣꯏꯁꯨ ꯕꯣꯔꯥꯔ ꯀꯩꯅꯣꯝꯇ ꯊꯥꯖꯒꯦ ꯅꯥꯀꯟꯗ ꯇꯣꯟꯅ ꯊꯥꯐꯝ ꯂꯩꯖꯗ꯭ꯔꯕꯗꯣ ꯁꯅꯥꯊꯣꯏꯅ ꯔꯕꯤ ꯅꯤꯡꯊꯦꯝ ꯅꯣꯏꯁꯦ ꯑꯩꯈꯣꯏꯒꯤ ꯂꯩꯀꯥꯏꯒꯤ ꯃꯔꯨꯞ ꯉꯥꯛꯇꯅꯤ ꯀꯩꯁꯨ ꯂꯩꯇꯕ ꯋꯥꯔꯤ ꯍꯥꯏꯗꯤ ꯐꯥꯒꯤꯗꯒꯤ ꯀꯩꯁꯨ ꯅꯠꯇꯕꯗ ꯈꯟꯅꯗꯨꯅ ꯁꯥꯎꯅꯕꯗꯣ ꯁꯤꯟꯒꯅꯨ ꯑꯁꯤ ꯍꯥꯏꯔꯝꯂꯒ ꯆꯠꯂꯁꯤ ꯍꯥꯏꯅ ꯃꯈꯣꯏ ꯃꯔꯤꯗꯨ ꯆꯪꯈ꯭ꯔꯦ ꯍꯦꯔꯣ ꯃꯔꯤꯗꯨꯁꯨ ꯆꯪꯈ꯭ꯔꯦ ꯅꯤꯡꯊꯦꯝꯒ ꯔꯕꯤꯒ ꯈꯛ ꯉꯥꯏꯍꯧꯔꯦ ꯔꯕꯤꯅ ꯏꯀꯥꯏꯍꯦ ꯅꯤꯡꯊꯦꯝꯅ ꯌꯥꯝ ꯂꯦꯝꯅ ꯏꯀꯥꯏꯕ ꯄꯤꯔꯝꯃꯦ ꯋꯥꯅꯤ ꯀ꯭ꯂꯥꯁ ꯃꯅꯨꯡ ꯌꯧꯔꯛꯂꯕꯗ ꯇꯣꯟꯅ ꯁꯅꯥꯊꯣꯏꯗ ꯍꯥꯏꯔꯛꯏ ꯁꯅꯥꯊꯣꯏ ꯍꯧꯖꯤꯛꯀꯤ ꯑꯅꯤꯗꯨꯅ ꯈꯜꯂꯤꯗꯨꯅ ꯀꯔꯤ ꯑꯩꯗꯤ ꯁꯨꯝ ꯇꯟꯁꯤꯜꯂꯛꯇꯣꯔꯤꯕꯣ ꯁꯅꯥꯊꯣꯏꯅ ꯉꯥꯏꯍꯥꯛꯀꯤꯁꯨ ꯉꯥꯡꯖꯔꯤꯅꯤ ꯀꯩꯁꯨꯝ ꯇꯧꯔꯛꯑꯣꯏꯗ ꯃꯇꯨꯡꯗ ꯊꯣꯏꯕꯤꯅ ꯃꯣꯏꯅ ꯀꯔꯟ ꯍꯦꯛ ꯇꯥꯔꯛꯇꯅ ꯆꯥꯟꯁ ꯐꯖꯕ ꯑꯃ ꯃꯥꯡꯍꯟꯈ꯭ꯔꯦ ꯔꯣꯁꯅꯤꯅ ꯀꯔꯤ ꯆꯥꯟꯁꯅꯣ ꯍꯥꯏꯁꯤꯕꯣ ꯊꯣꯏꯕꯤꯅ ꯀꯩꯅꯣ ꯑꯩꯁꯨ ꯊꯃꯣꯏ ꯄꯥꯜꯂꯤ ꯃꯤꯠꯁꯨ ꯄꯥꯜꯂꯤ ꯐꯖꯕ ꯈꯪꯉꯤ ꯇꯣꯟꯅ ꯋꯥ ꯕꯥꯜꯂꯣꯍꯦ ꯑꯩꯗꯤ ꯑꯩꯈꯣꯏ ꯊꯣꯏꯕꯤꯁꯦ ꯊꯃꯣꯏ ꯄꯥꯟꯅꯕ꯭ꯔꯥ ꯍꯥꯏꯕꯨ ꯄꯥꯜꯂꯝꯃꯤ ꯖꯥꯠꯅꯤꯅꯦ ꯁꯅꯥꯊꯣꯏꯅ ꯅꯣꯏ ꯃꯌꯥꯝꯒꯤ ꯋꯥꯊꯤꯁꯤꯗꯤꯕ ꯅꯣꯏꯕꯨ ꯅꯀꯣꯛꯇꯨꯗ ꯂꯥꯏꯔꯤꯛꯀ ꯆꯪꯉꯤꯕ꯭ꯔꯥ ꯍꯥꯏꯕ ꯇꯣꯟꯅ ꯂꯥꯏꯔꯤꯛꯅ ꯂꯥꯏꯔꯤꯛꯀꯤ ꯊꯣꯛꯄ ꯅꯨꯡꯁꯤꯕꯅ ꯅꯨꯡꯁꯤꯕꯒꯤ ꯊꯣꯛꯄꯅꯤ ꯁꯅꯥꯊꯣꯏꯅ ꯂꯥꯏꯔꯤꯛꯀ ꯅꯨꯡꯁꯤꯕꯒ ꯇꯣꯜꯂꯒ ꯆꯥꯕ ꯌꯥꯔꯣꯏꯀꯣ ꯊꯣꯏꯕꯤꯅ
Kaido ba yaroidoiba adunabu hena nungairani aidi punna punna laik so parani man hen krani khandana tona yare se sasat hairoma thamai pandam amasigane manarun noina ngari se kana kana no ba Rosnina as nangi hanairo aidi do ibiram dabina lai khorongi ba tona adubura kaino haide oragana ne ai han hairage haineringe duda bersota silakle Rosnina Parini ba sasat hairo azalak jingi sida Thoibina haigi minang bo adumura Sana Thoina Yare to noido ayun hairage to asidai sini Makhoi hungdo pakhana tamni yengthorei thongnau duda khangna Ima Principal do leptene leiramne Principal na Bel tabu ta hodrabo noi hung laik tu phangtolaga paba kaidogi ngangna maga chatkre tona sono chubisidi Thoibina hanang matang se chopo hybra leiramba kaino phakchop tu chopi Sana Thoina yare kedorogi noiba to uma ozala ani haibani tona sorry haizara roiba langjara roi Oza susanat laga class matang tokre suti matam oiraduna magi mayum mai kei pangnakre Namidang yaurabada larik kana panari Nongali hanagi matogum school chatnai break matamni Tona Ngasi dising hairo ko matamang aloisi Rosnina Asingba Thoibia hairo oba Thoibina Aidi mete machada laini haikradadi Ngan thoisa aidi ang auje Tona Aidi fawdi manadre Rosnia nangi hairo Rosnina Nangan hairo Ikai je Thoibina Taning di kana de kaino Tona Rosnina ay mo na kaya Sana Thoina Wagi si kainom niko Rosnina Hairo Sana Thoina Rosnia nang subab taman rabay duni Ho nana mo ay zagi Toni kaya na duna mamay du koy lele duna kangzay Rosni ngak na Tuhan asing berhay sa Toni am tam na Rosnina Aduga kaygi ikari ba Adugi ba Nang nabuyara ba Ay so ako'y marigi manong dagi Inamoy na mapangzaba ay basa Laibag pa rin Tuwan na Yari Noy tasaway daga hayro no ko Ikay zay ba Ado hayro unoy nigi Sana Thoina Oo ngao ba mayam na thokpa tawbiro Ay dito may naizaragi Rosnina Tas kamdawi Bukjil chawbi mathura Thoibina Hairo ba Rosnina Sana Thoi nangi han hairo Sana Thoina Bye Aidi kaya kidong dina Aduna noy pa mo do adum toro Aidi kesam da khaluno Rosnina Pare aigi hairangi Aikoy ni da ngairi Nangi laitre harabanina aigi kalangi Aidi kalang bosa yam nungshi Tona Baba Hey isor nangi kari lilano Tauri mama tau sibo Hauzi pao badi nungsinari Tungday koy maribo kainahan bigano ko Sana Thoina Nupakan bagisin laurak pada Prem pathor isina kari haiba Thoibina Thamoy pandabia nang na kay sungkaloy ko Sana Thoina Hoida Ay dito milay zaragi Tona Sana Thoigi maming asidagi Iron Lady tholabani Thoibina Yari loi to anawa mo hairagi Tona Kay matangi no handang na Thoibina Noy ni mayum na lay haibado Thuobani na ngari kita ngobir o haigi to bani Aidi ngari yaw dradi chabasa Yaw hawk to bagum taweba Tona
ꯀꯔꯤ ꯋꯥꯇꯥꯅꯣꯅꯦ ꯍꯥꯏꯁꯤꯕꯣ ꯍꯣꯏ ꯍꯣꯏ ꯉꯧꯕꯤꯔꯛꯀꯦ ꯑꯗꯣ ꯑꯩ ꯍꯩꯒꯗ꯭ꯔꯗꯤ ꯈꯪꯗꯦꯀꯣ ꯏꯃꯥꯗ ꯉꯧꯍꯜꯂꯛꯀꯦ ꯊꯣꯏꯕꯤꯅ ꯕꯦꯒꯇꯒꯤ ꯂꯨꯄꯥ 200 ꯆꯞꯄꯤ ꯑꯃ ꯂꯧꯊꯣꯔꯛꯂꯒ ꯄꯤꯔꯛꯏ ꯇꯣꯟꯗ ꯀꯩꯒꯤ ꯄꯩꯁꯥꯅꯣ ꯚꯥꯏ ꯅꯪ ꯌꯥꯝ ꯌꯦꯡꯅꯤꯡꯗꯦꯀꯣ ꯑꯗꯨꯒꯤ ꯄꯩꯁꯥꯒ ꯄꯤꯔꯛꯑꯗꯅ ꯑꯩ ꯂꯧꯕ ꯉꯝꯃꯣꯏꯀꯣ ꯍꯣꯁꯇꯦꯜꯗ ꯂꯩꯕꯅꯤ ꯅꯣꯏꯗꯤ ꯄꯩꯁꯥ ꯊꯝꯖꯤꯟꯕ ꯌꯥꯝ ꯗꯔꯀꯥꯔ ꯑꯣꯏꯅꯤ ꯑꯗꯨꯅ ꯑꯗꯨꯝ ꯊꯝꯖꯤꯜꯂꯣꯕ ꯅꯪ ꯁꯤꯖꯤꯟꯅꯖꯧꯕ ꯂꯩꯇ꯭ꯔꯀꯥꯟꯗ ꯀꯅꯥꯗ ꯍꯪꯂꯨꯅꯤ ꯁꯅꯥꯊꯣꯏꯅ ꯚꯥꯏ ꯅꯪ ꯃꯩꯇꯩ ꯌꯦꯟꯁꯥꯡꯁꯦ ꯂꯣꯏꯅ ꯆꯥꯕ ꯍꯩꯅꯕ꯭ꯔꯥ ꯊꯣꯏꯕꯤꯅ ꯍꯦꯟꯖꯥꯡꯕꯨ ꯀꯩꯅꯣ ꯂꯣꯏꯅ ꯍꯩꯅꯩ ꯑꯩꯗꯤ ꯌꯨꯝꯗ ꯂꯩꯕ ꯀꯥꯟꯗꯁꯨ ꯑꯗꯨꯝ ꯃꯩꯇꯩꯒꯤ ꯑꯣꯏꯕ ꯈꯨꯊꯣꯡꯁꯦ ꯊꯣꯡꯉꯤ ꯑꯗꯨꯅꯅꯤ ꯑꯩꯗꯤ ꯃꯩꯇꯩ ꯅꯨꯄꯥꯗ ꯌꯨꯝ ꯄꯥꯟꯅꯤ ꯍꯥꯏꯗꯣ ꯇꯣꯟꯅ ꯉꯥꯏꯈꯣ ꯉꯥꯟꯊꯣꯏꯅ ꯌꯥꯕꯤꯔꯛꯇ꯭ꯔꯒꯅ ꯑꯩꯈꯣꯏ ꯗꯗꯥꯒꯤ ꯑꯣꯏꯖꯔꯒꯦ ꯑꯗꯨꯁꯨ ꯌꯥꯏ ꯃꯇꯝꯗꯤ ꯁꯨꯝ ꯍꯧꯖꯤꯟꯈ꯭ꯔꯦ ꯁꯨꯇꯤ ꯊꯥꯔꯦ ꯃꯌꯨꯝꯗ ꯍꯟꯅꯈ꯭ꯔꯦ ꯁꯅꯥꯊꯣꯏꯁꯨ ꯃꯥꯒꯤ ꯁꯥꯏꯀꯜ ꯊꯧꯗꯨꯅ ꯍꯜꯂꯛꯏ ꯃꯅꯤꯡꯗꯒꯤ ꯅꯨꯄꯥ ꯑꯃꯅ ꯀꯧꯔꯛꯏ ꯌꯥꯝꯕꯨꯡꯅ ꯁꯅꯥꯊꯣꯏ ꯑꯝꯇ ꯉꯥꯏꯈꯣ ꯇꯥꯕ꯭ꯔꯣ ꯉꯥꯏꯈꯣ ꯍꯥꯏꯕꯅꯤ ꯌꯥꯝꯕꯨꯡꯅꯤꯅꯦ ꯌꯥꯝꯕꯨꯡꯅ ꯑꯩꯁꯦ ꯅꯨꯃꯤꯠ ꯈꯨꯗꯤꯡꯒꯤ ꯌꯦꯡꯕꯅꯤ ꯅꯪꯁꯦ ꯅꯣꯡꯃꯇꯁꯨ ꯑꯩ ꯉꯥꯏꯕꯤꯔꯝꯕ ꯌꯥꯕꯅꯤ ꯑꯩ ꯎꯗ꯭ꯔꯀꯥꯟꯗ ꯍꯦꯛꯇ ꯆꯠꯂꯧꯔꯒꯦ ꯈꯟꯕ꯭ꯔꯕ ꯌꯥꯝꯕꯣꯡ ꯆꯦꯟꯕ ꯅꯠꯇꯦꯌꯦ ꯁꯨꯝ ꯊꯦꯡꯅꯤꯅ ꯇꯧꯕꯅꯤ ꯏꯃꯥꯁꯨ ꯍꯟꯗꯛꯁꯦ ꯃꯁꯥ ꯀꯌꯥ ꯉꯝꯗꯕ ꯑꯗꯨꯒꯤꯅꯤ ꯏꯃꯥꯕꯣ ꯀꯌꯥꯝ ꯀꯟꯅ ꯉꯝꯗ꯭ꯔꯤꯅꯣ ꯍꯣꯁꯄꯤꯇꯥꯜꯗꯒ ꯑꯝꯇ ꯆꯠꯇ꯭ꯔꯕꯣ ꯏꯃꯥꯒꯤ ꯑꯅꯥꯕꯕꯨ ꯀꯩ ꯑꯣꯏꯔꯅꯤ ꯍꯥꯏꯒꯦ ꯀꯩꯁꯨ ꯀꯟꯕꯕꯨꯗꯤ ꯅꯠꯇꯦꯗ ꯃꯁꯥꯗꯣ ꯊꯕꯛ ꯀꯟꯅ ꯁꯨꯕ ꯌꯥꯗꯕ ꯑꯗꯨꯒꯤꯅꯤ ꯑꯗꯣ ꯌꯧꯔꯕꯅꯤꯅ ꯑꯩꯁꯨ ꯂꯩꯍꯧꯔꯒꯦ ꯍꯣꯏ ꯂꯩꯍꯧꯔꯁꯦ ꯑꯗꯣ ꯏꯃꯥꯗꯣ ꯍꯦꯟꯖꯤꯟꯗ꯭ꯔꯤꯉꯩꯗ ꯍꯣꯁꯄꯤꯇꯥꯜꯗ ꯆꯠꯂꯨꯁꯦ ꯑꯩ ꯂꯥꯛꯀꯦ ꯌꯥꯝꯕꯨꯡ ꯁꯨꯇꯤ ꯂꯩꯕꯁꯨ ꯅꯠꯇꯦ ꯌꯥꯔꯅꯤꯌꯦ ꯂꯥꯛꯇ꯭ꯔꯁꯨ ꯑꯩ ꯑꯗꯨꯝ ꯊꯣꯛꯄ ꯇꯧꯔꯒꯦ ꯑꯩ ꯆꯪꯒꯦꯀꯣ ꯌꯥꯝꯕꯨꯡ ꯁꯅꯥꯊꯣꯏꯅ ꯃꯌꯨꯝ ꯆꯪꯈꯤꯕꯗꯣ ꯇꯨꯃꯤꯟꯅ ꯌꯦꯡꯗꯨꯅ ꯂꯩꯍꯧꯔꯤ ꯌꯥꯝꯕꯨꯡꯒꯤ ꯌꯨꯝꯁꯨ ꯁꯅꯥꯊꯣꯏꯒꯤ ꯊꯣꯡꯒꯥꯜ ꯐꯥꯎꯅ ꯆꯠꯂꯤꯕꯅꯤ ꯌꯥꯝꯕꯨꯡꯅ ꯍꯥꯜꯂꯕꯗꯤ ꯁꯅꯥꯊꯣꯏꯕꯨ ꯑꯗꯨꯝ ꯉꯥꯏꯗꯨꯅ ꯃꯈꯣꯏ ꯑꯅꯤꯁꯤ ꯄꯨꯟꯅ ꯆꯠꯃꯤꯟꯅꯩ ꯑꯗꯨꯕꯨ ꯃꯈꯣꯏ ꯑꯅꯤ ꯁ꯭ꯀꯨꯜꯗꯗꯤ ꯄꯥꯛꯅ ꯀꯧꯅꯗꯦ ꯃꯁꯛ ꯈꯪꯅꯗꯕ ꯑꯃꯒꯨꯝ ꯂꯩꯅꯩ ꯅꯨꯄꯥꯁꯨ ꯅꯨꯄꯤꯁꯨ ꯑꯗꯨꯕꯨ ꯁꯅꯥꯊꯣꯏ ꯌꯥꯝꯕꯨꯡꯒꯤ ꯊꯃꯣꯏ ꯂꯩꯀꯣꯜꯗ ꯂꯨꯅ ꯁꯥꯠꯆꯕꯤ ꯂꯩꯔꯥꯡꯅꯤ ꯃꯗꯨꯒ ꯆꯞ ꯃꯥꯟꯅꯅ ꯌꯥꯝꯕꯨꯡꯁꯨ ꯁꯅꯥꯊꯣꯏꯒꯤ ꯊꯃꯣꯏꯗ ꯂꯣꯟꯅ ꯊꯝꯖꯔꯤꯕ ꯃꯥꯒꯤ ꯅꯨꯡꯁꯤꯕꯅꯤ ꯁꯅꯥꯊꯣꯏ ꯃꯌꯨꯝ ꯆꯪꯂꯛꯂꯦ ꯑꯗꯨꯒ ꯃꯃꯥꯕꯨ ꯀꯧꯔꯛꯏ ꯑꯃꯨꯔꯛ ꯑꯅꯤꯔꯛ ꯀꯧꯕꯗ ꯇꯥꯔꯛꯇ꯭ꯔꯕꯗꯨꯗ ꯃꯅꯤꯡ ꯃꯌꯥꯗ ꯀꯧꯗꯨꯅ ꯀꯣꯏꯊꯤ ꯊꯤꯔꯛꯏ ꯏꯃꯥ ꯀꯥꯏꯗꯃꯨꯛ ꯆꯠꯈ꯭ꯔꯖꯥꯠꯅꯣ ꯃꯤꯅ ꯌꯨꯝꯗ ꯇꯨꯃꯤꯟꯅ ꯄꯣꯊꯥꯔꯝꯃꯨ ꯍꯥꯏꯔꯒ ꯑꯉꯥꯡꯗꯒꯤ ꯈꯔ ꯈꯤꯠ ꯍꯦꯜꯂꯦꯕ ꯑꯩꯈꯣꯏ ꯃꯥꯁꯦ ꯑꯩꯗꯤ ꯄꯦꯜꯂꯕꯅꯤꯅ ꯏꯪꯈꯣꯜꯂꯣꯝꯗ ꯑꯃꯨꯛ ꯂꯥꯛꯂꯒ ꯃꯃꯥꯕꯨ ꯂꯩꯕ꯭ꯔꯥ ꯌꯦꯡꯖꯩ ꯃꯦꯝꯆꯥꯅ ꯇꯥꯔꯦ ꯏꯃꯥ ꯇꯥꯔꯦ ꯏꯆꯥꯕꯨ ꯍꯜꯂꯛꯑꯕꯣ ꯀꯩꯅꯣ ꯏꯃꯥ ꯑꯩꯅ ꯉꯁꯥꯏ ꯆꯠꯂꯝꯗꯥꯏꯗ ꯀꯩ ꯍꯥꯏꯔꯝꯒꯦ ꯏꯃꯥ ꯅꯪ ꯁꯤꯗꯤꯕ ꯑꯉꯥꯡ ꯃꯆꯥꯒ ꯆꯞ ꯃꯥꯟꯅꯩ ꯑꯩꯅ ꯇꯧꯔꯨꯅꯨ ꯍꯥꯏꯔꯒ ꯑꯁꯤ ꯍꯥꯏꯔꯒ ꯃꯃꯥꯅ ꯄꯥꯏꯔꯝꯕ ꯊꯥꯡꯖꯧ ꯑꯗꯣ ꯁꯠ ꯃꯨꯜꯂꯤ ꯑꯗꯨꯒ ꯃꯃꯥꯅ ꯊꯥꯒꯦ ꯇꯧꯔꯝꯃꯤꯕ ꯍꯋꯥꯏꯗꯣ ꯃꯥꯅ ꯊꯥꯖꯤꯜꯂꯤ ꯏꯕꯦꯝꯃ ꯏꯆꯥ ꯋꯥꯕ ꯇꯥꯔꯤ ꯁꯦ ꯇꯣꯛꯑꯁꯤ ꯏꯃꯥ ꯀꯣꯟꯅ ꯑꯣꯏꯅ ꯊꯥꯔꯒꯦ ꯐꯔꯀꯥꯟꯗ ꯏꯃꯥ ꯌꯥꯔꯅꯤꯗ ꯂꯣꯏꯔꯁꯤꯕꯣ ꯂꯣꯏꯁꯤꯜꯂꯒꯦ ꯁꯤꯃꯗꯤ ꯃꯃꯥꯅ ꯊꯥꯔꯝꯕ ꯍꯋꯥꯏꯗꯨꯁꯨ ꯊꯥꯖꯤꯜꯂꯤ ꯑꯗꯨꯒ ꯄꯦꯔꯤ ꯑꯃꯒ ꯕꯥꯔꯇꯤꯜ ꯑꯃꯒ ꯄꯥꯏꯔꯒ ꯏꯁꯤꯡ ꯆꯥꯏꯅꯕ ꯄꯨꯈ꯭ꯔꯤꯗꯒꯤ ꯏꯁꯤꯡ ꯁꯣꯛꯂꯨꯔꯦ ꯍꯥꯏꯔꯒ ꯏꯁꯤꯡ ꯆꯥꯏꯔꯤ ꯏꯕꯦꯝꯃ ꯏꯆꯥꯕꯨ ꯂꯣꯏꯅ ꯃꯣꯠꯄ ꯇꯥꯔꯤ ꯅꯐꯤ ꯐꯥꯎꯕ ꯍꯣꯡꯗ꯭ꯔꯦ ꯇꯣꯛꯑꯣꯅꯦ ꯅꯪꯕꯣ ꯂꯣꯏꯔꯦ ꯏꯃꯥ ꯂꯥꯛꯑꯣ ꯑꯩ ꯗ꯭ꯔꯦꯁ ꯍꯣꯡꯗꯣꯛꯈꯤꯒꯦ ꯊꯦꯡꯈ꯭ꯔꯅꯤꯕ ꯁꯅꯥꯊꯣꯏ ꯏꯃꯨꯡ ꯆꯪꯂꯛꯂꯒ ꯃꯐꯤ ꯃꯔꯣꯜ ꯍꯣꯡꯗꯣꯛꯂꯤ ꯑꯗꯨꯒ ꯃꯃꯥꯅ ꯃꯆꯥꯒꯤꯗꯃꯛ ꯈꯥꯛꯂꯝꯕ ꯆꯥꯛ ꯌꯦꯟꯁꯥꯡꯗꯣ ꯆꯔꯥ ꯋꯥꯜꯂꯤ ꯃꯦꯝꯆꯥꯅ ꯃꯇꯣꯝꯇ ꯈꯟꯖꯩ ꯑꯩꯒꯤ ꯏꯆꯥꯁꯦ ꯄꯣꯛꯄꯗꯒꯤ ꯅꯨꯡꯉꯥꯏꯕ ꯐꯪꯖꯔꯛꯇ꯭ꯔꯕꯅꯤꯀꯣ ꯏꯃꯥꯅ ꯁꯣꯟꯕꯅꯤꯅ ꯏꯆꯥꯒꯤ ꯃꯇꯦꯡ ꯄꯥꯡꯕꯁꯨ ꯉꯝꯗꯦ ꯇꯧꯔꯤꯕꯁꯦ ꯑꯩꯅ ꯀꯩꯊꯦꯜ ꯈꯔ ꯊꯣꯛꯂꯕꯁꯨ ꯊꯣꯛꯂꯛꯇꯕ ꯀꯨꯏꯁꯤꯜꯂꯛꯂꯦꯗꯣ ꯑꯩ ꯀꯨꯏꯅ ꯅꯥꯕ ꯌꯥꯗꯦ ꯑꯩꯅ ꯅꯥꯔꯒ ꯂꯩꯔꯕꯗꯤ ꯏꯆꯥꯅ ꯄꯨꯝꯅꯃꯛꯁꯦ ꯍꯣꯠꯅꯕ ꯉꯝꯂꯣꯏ ꯏꯃꯥꯎ ꯂꯥꯛꯑꯣ ꯑꯩ ꯊꯦꯡꯉꯦꯕ ꯀꯔꯤꯃꯨꯛ ꯇꯧ ꯂꯩꯔꯤꯅꯣ ꯂꯥꯛꯑꯦ ꯏꯃꯥ ꯂꯥꯛꯑꯦ ꯏꯃꯥ ꯆꯥꯛꯇꯣ ꯏꯃꯥꯅ ꯑꯃꯨꯛ ꯊꯣꯡꯂꯝꯒꯅꯨꯀꯣ ꯑꯩ ꯍꯜꯂꯛꯑꯒ ꯊꯣꯡꯖꯒꯦꯕ ꯀꯣ ꯏꯃꯥ ꯍꯣꯏ ꯃꯆꯥꯅ ꯆꯠꯈ꯭ꯔꯕꯗ
ꯃꯦꯝꯆꯥꯗꯣ ꯃꯃꯤꯠꯇꯒꯤ ꯃꯄꯤ ꯇꯥꯅ ꯃꯆꯥꯕꯨ ꯌꯦꯡꯗꯨꯅ ꯂꯩꯍꯧꯔꯤ꯫ ꯅꯨꯃꯤꯗꯥꯡꯋꯥꯏꯔꯝꯒꯤ ꯄꯨꯡ 5 ꯇꯥꯔꯛꯄ ꯑꯗꯨꯋꯥꯏꯗ ꯁꯅꯥꯊꯣꯏꯗꯣ ꯁꯟ ꯍꯣꯏꯖꯤꯜꯂꯒ ꯆꯪꯉꯛꯏ꯫ ꯁꯟꯒꯤ ꯁꯦꯕꯥ ꯅꯤꯡꯊꯤꯅ ꯂꯣꯏꯔꯝꯂꯕ ꯇꯨꯡ ꯃꯈꯣꯡ ꯃꯈꯨꯠ ꯍꯥꯝꯗꯣꯛꯂꯒ ꯆꯥꯛꯈꯨꯝꯗ ꯆꯥꯛ ꯊꯣꯡꯕ ꯆꯪꯉꯛꯏ꯫ ꯃꯃꯥꯅ ꯃꯆꯥ ꯂꯥꯛꯂꯒ ꯊꯣꯡꯅꯕ ꯍꯥꯏꯗꯨꯅ ꯑꯦꯟꯁꯥꯡꯁꯨ ꯁꯦꯝꯕꯤꯔꯝꯂꯤ꯫ ꯃꯦꯝꯆꯥꯅ, "ꯕꯦꯝꯃ, ꯏꯆꯥꯗꯤ ꯋꯥꯔꯦꯗꯣ, ꯏꯃꯨꯡ ꯄꯨꯟꯅꯕꯨ ꯍꯣꯠꯅꯒꯗ꯭ꯔꯥ? ꯅꯁꯥꯒꯤꯕꯨ ꯍꯣꯠꯅꯒꯗ꯭ꯔꯥ? ꯏꯃꯥꯁꯨ ꯍꯌꯦꯡꯗꯒꯤꯗꯤ ꯀꯩꯊꯦꯜ ꯆꯠꯂꯒꯦ, ꯏꯆꯥꯒꯤ ꯃꯇꯦꯡ ꯄꯥꯡꯕ ꯉꯝꯅꯕ." ꯁꯅꯥꯊꯣꯏꯅ, "ꯏꯃꯥ, ꯀꯩꯅꯣ ꯏꯃꯥꯅ ꯉꯥꯡꯂꯤ ꯃꯌꯥꯝꯗꯨꯕꯣ? ꯏꯃꯥꯅ ꯄꯣꯛꯄꯤꯕꯒꯤ ꯅꯆꯥꯅ ꯉꯁꯤ ꯇꯥꯏꯕꯪꯒꯤ ꯂꯤꯂꯥ ꯌꯥꯎꯕ ꯐꯪꯖꯔꯤꯕꯅꯤ." ꯁꯅꯥꯊꯣꯏ ꯃꯃꯥꯗ ꯁꯨꯛꯌꯦꯡ ꯌꯦꯡꯗꯕꯤꯗ ꯍꯥꯏꯔꯛꯏ, "ꯏꯃꯥ, ꯗꯣꯛꯇꯔꯅ ꯅꯁꯥꯗꯣ ꯃꯇꯝ ꯈꯔ ꯄꯣꯊꯥꯒꯣꯅ ꯍꯥꯏꯔꯛꯏꯗꯨꯗꯤ꯫ ꯇꯥ ꯈꯣꯏꯃꯨꯒꯤ ꯄꯩꯁꯥꯗꯣ ꯍꯌꯦꯡ ꯄꯤꯕ ꯌꯥꯔꯅꯤ꯫ ꯑꯩ ꯉꯁꯤ ꯄꯩꯁా ꯄꯤꯔꯛꯏ, ꯑꯗꯨꯗꯒꯤ ꯑꯔꯦꯝꯕꯗꯨꯅ ꯌꯨꯝꯒꯤ ꯀꯩꯅꯣ ꯁꯤꯖꯤꯟꯅꯅꯕ." "ꯏꯕꯦꯝꯃ, ꯃꯗꯨꯅ ꯌꯨꯝꯒꯤ ꯁꯤꯖꯤꯟꯅꯈ꯭ꯔꯕꯗꯤ ꯏꯆꯥꯅꯗꯤ ꯀꯗꯥꯏꯗꯒꯤ ꯁꯤꯖꯤꯟꯅꯒꯅꯤ? ꯃꯗꯨ ꯌꯥꯗꯦꯀꯣ ꯏꯕꯦꯝꯃ꯫ ꯍꯌꯦꯡꯗꯒꯤ ꯏꯃꯥꯁꯨ ꯄꯣꯠꯐꯝ ꯈꯔ ꯊꯣꯛꯂꯗꯧꯅꯤ." ꯁꯅꯥꯊꯣꯏꯗꯣ ꯀꯞꯂꯤ ꯀꯞꯂꯤ ꯇꯧꯔꯒ, "ꯏꯃꯥꯕꯨ ꯑꯩꯒꯤ ꯏꯃꯥ ꯑꯣꯏꯅ ꯐꯪꯖꯕ ꯑꯩꯁꯦ ꯀꯌꯥꯗ ꯂꯥꯏꯕꯛ ꯐꯈ꯭ꯔꯕꯅꯣ! ꯏꯃꯥꯒꯨꯝꯕꯤ ꯑꯃ ꯃꯥꯂꯦꯝꯒꯤ ꯀꯔꯝꯕ ꯃꯐꯝꯗ ꯂꯩꯔꯝꯒꯗꯒꯦ? ꯑꯩꯅ ꯍꯌꯦꯡꯋꯥꯏ ꯃꯇꯤꯛ ꯆꯥꯕ ꯃꯤ ꯑꯃ ꯑꯣꯏꯔꯒ ꯏꯃꯥꯕꯨ ꯅꯨꯡꯉꯥꯏꯅ ꯊꯝꯗꯣꯏꯅꯤ." ꯑꯁꯤ ꯍꯥꯏꯔꯒ ꯁꯅꯥꯊꯣꯏꯗꯣ ꯃꯄꯨꯛꯅꯤꯡ ꯅꯨꯡꯁꯤꯅ ꯃꯃꯥꯕꯨ ꯀꯣꯜꯂꯒ ꯀꯞꯄꯤ꯫ ꯃꯃꯥꯁꯨ ꯀꯞꯄꯤ꯫ ꯃꯦꯝꯆꯥꯅ, "ꯕꯦꯝꯃ, ꯏꯆꯥꯅ ꯀꯔꯤꯒꯤ ꯀꯞꯂꯤꯕꯅꯣ? ꯀꯞꯄ ꯌꯥꯗꯦ꯫ ꯅꯪꯅ ꯍꯌꯦꯡꯋꯥꯏ ꯃꯇꯤꯛ ꯆꯥꯕ ꯃꯤ ꯑꯃ ꯑꯣꯏꯔꯒ ꯅꯃꯥ ꯑꯩꯒꯤ ꯂꯃꯟ ꯁꯤꯡꯕ ꯁꯛꯆꯔꯣ꯫ ꯏꯃꯥꯒꯤ ꯕꯦꯝꯃ, ꯏꯆꯥꯗꯤ ꯃꯔꯝ ꯃꯣꯛꯄꯤꯅꯤ, ꯁꯅꯥꯅꯤ, ꯏꯆꯥ ꯉꯥꯎꯁꯤꯟꯅꯕ ꯌꯥꯗꯦꯀꯣ꯫ ꯒ꯭ꯌꯥꯟ ꯇꯥꯎ꯫ ꯑꯩꯈꯣꯏ ꯑꯅꯤꯒꯤꯅꯤ ꯍꯥꯏꯕꯗ ꯃꯥꯂꯦꯝꯁꯤꯗ ꯀꯅꯥ ꯍꯟꯅ ꯌꯦꯡꯕꯗ ꯂꯩꯇ꯭ꯔꯕꯅꯤ꯫ ꯑꯗꯨꯅ ꯃꯇꯤꯛ ꯆꯥꯕ ꯃꯤ ꯑꯃ ꯑꯣꯏꯗꯕ ꯌꯥꯗꯦꯀꯣ ꯏꯕꯦꯝꯃ꯫ ꯁꯦ ꯇꯣꯛꯂꯣ, ꯀꯞꯂꯅꯨ, ꯆꯥꯛꯇꯣ ꯂꯣꯏꯁꯤꯜꯂꯣ, ꯆꯥꯅꯕ ꯇꯧꯔꯁꯤ." ꯃꯃꯥꯝꯆꯥꯗꯣ ꯆꯥꯛ ꯂꯣꯏꯁꯤꯟꯃꯤꯟꯅꯔꯤ ꯍꯥꯏꯔꯒ ꯆꯥꯛ ꯆꯥꯃꯤꯟꯅꯔꯤ꯫ ꯑꯗꯨꯒ ꯁꯅꯥꯊꯣꯏꯁꯨ ꯂꯥꯏꯔꯤꯛ ꯄꯥꯕ ꯆꯪꯈ꯭ꯔꯦ꯫ ꯃꯇꯝꯅꯗꯤ ꯀꯅꯥꯕꯨꯁꯨ ꯉꯥꯏꯕꯤꯗꯦ꯫ ꯅꯣꯡ ꯑꯃꯨꯛ ꯉꯥꯟ ꯅꯨꯃꯤꯠ ꯑꯃꯠꯇ ꯍꯥꯏꯕꯗꯨ ꯇꯥꯔꯦ꯫ ꯅꯨꯃꯤꯠ ꯃꯥꯒꯤ ꯈꯣꯡꯆꯠꯅ ꯂꯦꯞꯇꯕꯒꯨꯝ ꯃꯤꯑꯣꯏꯕ ꯑꯩꯈꯣꯏꯁꯨ ꯃꯥꯒꯤ ꯃꯇꯨꯡ ꯏꯟꯗꯨꯅ ꯑꯗꯨꯃꯛ ꯆꯠꯄ ꯇꯥꯕꯅꯤ꯫ ꯀ꯭ꯂꯥꯁ 11ꯒꯤ ꯐꯥꯏꯅꯦꯜ ꯑꯦꯛꯖꯥꯝꯁꯨ ꯊꯥꯕꯒꯤ ꯃꯇꯝ ꯌꯧꯔꯛꯂꯤ꯫ ꯁꯅꯥꯊꯣꯏꯗꯣ ꯃꯌꯨꯝꯗ ꯑꯣꯏꯅ ꯀꯟꯅ ꯍꯣꯠꯅꯖꯩ꯫ ꯃꯤ ꯑꯇꯩꯒꯨꯝꯅ ꯇ꯭ꯌꯨꯁꯟ ꯆꯠꯄ ꯉꯝꯗ꯭ꯔꯕꯁꯨ ꯃꯁꯥꯅ ꯀꯟꯅ ꯍꯣꯠꯅꯖꯩ꯫ ꯇꯣꯟꯁꯨ ꯍꯥꯟꯅꯗꯤ ꯇ꯭ꯌꯨꯁꯟ ꯇꯧꯔꯝꯃꯤ, ꯑꯗꯨꯕꯨ ꯑꯦꯛꯖꯥꯝ ꯃꯌꯥꯗꯗꯤ ꯃꯌꯨꯝꯗ ꯃꯇꯣꯝꯇ ꯄꯥꯖꯒꯦ ꯍꯥꯏꯗꯨꯅ ꯄꯥꯏ꯫ ꯔꯣꯁꯅꯤ, ꯊꯣꯏꯕꯤꯅ ꯍꯣꯁꯇꯦꯜꯗ ꯑꯗꯨꯃꯛ ꯂꯩ꯫ ꯍꯣꯁꯇꯦꯜ ꯂꯩꯔꯤꯕ ꯑꯅꯤꯗꯨꯗꯤ ꯃꯈꯣꯏꯒꯤ ꯀ꯭ꯂꯥꯁꯀꯤ ꯑꯣꯏꯅꯗꯤ ꯃꯈꯣꯏ ꯑꯅꯤꯈꯛ ꯑꯣꯏꯔꯝꯃꯤ꯫ ꯑꯗꯨꯒ ꯀ꯭ꯂꯥꯁ 12ꯀꯤ ꯀꯥꯡꯕꯨꯁꯤꯡꯗꯤ ꯌꯥꯝꯃꯤ꯫ ꯃꯔꯝ ꯑꯁꯤꯅ ꯋꯥꯔꯗꯦꯟꯅ ꯃꯈꯣꯏ ꯑꯅꯤ ꯔꯨꯝꯗ ꯂꯥꯏꯔꯤꯛ ꯄꯥꯕꯗꯣ ꯐꯖꯅ ꯄꯥꯗꯦ ꯍꯥꯏꯗꯨꯅ ꯄꯨꯡ 6ꯇꯒꯤꯅ 10:30 ꯐꯥꯎꯕꯗꯤ ꯁ꯭ꯇꯗꯤ ꯔꯨꯝꯗ ꯄꯥꯍꯜꯂꯤ꯫ ꯍꯣꯁꯇꯦꯜꯗ ꯂꯩꯕ ꯍꯥꯏꯕꯁꯤꯃꯛꯇꯕꯨ ꯉꯥꯏꯍꯥꯛ ꯂꯥꯏꯔꯤꯛ ꯄꯥꯔꯕꯁꯨ ꯃꯌꯥꯝ ꯂꯥꯡꯕꯗꯣ ꯍꯦꯛꯇ ꯌꯥꯎꯁꯤꯟꯗꯨꯅ ꯂꯥꯡꯂꯣꯏ꯫ ꯅꯨꯄꯤ ꯉꯥꯛꯇꯒ ꯑꯣꯏꯔꯦ ꯂꯥꯡꯕꯗꯤ ꯅꯨꯡꯉꯥꯏꯈ꯭ꯔꯦ꯫ ꯃꯈꯣꯏꯒꯤ ꯃꯔꯛꯇ ꯑꯉꯥꯡ ꯑꯃꯈꯛ ꯌꯥꯎꯕꯗꯣ ꯂꯥꯏꯔꯤꯛ ꯄꯥꯅꯤꯡꯗꯦ ꯍꯥꯏꯗꯨꯅ ꯋꯥꯔꯗꯦꯟꯅ ꯑꯍꯟꯁꯤꯡꯒꯤ ꯃꯅꯥꯛꯇ ꯊꯝꯂꯒ ꯈꯔ ꯄꯥꯒꯗ꯭ꯔꯥ ꯈꯟꯅ ꯐꯝꯍꯜꯂꯛꯄꯅꯤ꯫ ꯑꯗꯨꯕꯨ ꯑꯉꯥꯡꯗꯨꯗꯤ ꯏꯔꯨꯖꯅꯤꯡꯕꯒ ꯊꯣꯡꯒ꯭ꯔꯥ ꯇꯦꯛꯄꯒ ꯆꯞ ꯃꯥꯟꯅꯈ꯭ꯔꯦ꯫ ꯃꯈꯣꯏ ꯃꯤ ꯑꯅꯤ ꯐꯝꯍꯜꯂꯤ꯫ ꯃꯈꯣꯏꯅ ꯁ꯭ꯇꯗꯤ ꯇꯧꯔꯤꯕ ꯔꯨꯝ ꯑꯗꯨꯒꯤ ꯑꯣꯄꯣꯖꯤꯠꯇꯅ ꯕꯣꯏꯁꯀꯤꯁꯨ ꯁ꯭ꯇꯗꯤ ꯔꯨꯝ ꯑꯣꯏꯔꯝꯃꯤ꯫ ꯔꯨꯝꯁꯤꯡꯗꯣ ꯍꯣꯜ ꯑꯣꯏꯅ ꯂꯩꯕꯅꯤ꯫ ꯅꯨꯄꯥꯃꯆꯥꯒꯤ ꯂꯥꯏꯔꯤꯛ ꯄꯥꯐꯝ ꯑꯃꯗꯤ ꯅꯨꯄꯤꯃꯆꯥꯒꯤ ꯂꯥꯏꯔꯤꯛ ꯄꯥꯐꯝ ꯃꯗꯨꯒꯤ ꯃꯌꯥꯏꯗ ꯂꯝꯄꯥꯛ ꯑꯃꯁꯨ ꯂꯩ꯫ ꯅꯨꯄꯤꯃꯆꯥꯒꯤ 12 ꯑꯃꯗꯤ 11ꯒꯤ ꯁꯥꯇ꯭ꯔꯁꯤꯡꯅ ꯂꯥꯏꯔꯤꯛ ꯄꯥꯔꯤꯕ ꯀꯥ ꯑꯗꯨꯗ ꯈꯔ ꯑꯃꯅ ꯂꯥꯏꯔꯤꯛ ꯄꯥꯔꯤ, ꯑꯗꯨꯒ ꯈꯔ ꯑꯃꯅ ꯎꯏꯗꯨꯅ ꯇꯨꯝꯅꯤꯡꯕ ꯈꯥꯡꯕꯁꯨ ꯌꯥꯎꯔꯤ, ꯆꯥꯛ ꯉꯟꯅ ꯆꯥꯕꯒꯤ꯫ ꯃꯃꯥꯡꯗ ꯐꯝꯂꯤꯕ ꯊꯣꯏꯕꯤꯅ, "ꯃꯌꯥꯝ, ꯋꯥꯔꯗꯦꯟ ꯂꯥꯛꯏ." ꯍꯥꯟꯅ ꯎꯏꯔꯝꯕ ꯑꯃꯗꯤ ꯂꯥꯡꯂꯝꯕ ꯃꯌꯥꯝꯗꯣ ꯋꯥꯔꯗꯦꯟ ꯂꯥꯛꯏ ꯍꯥꯏꯔꯛꯄꯗꯒꯤ ꯇꯨꯃꯤꯟ ꯂꯥꯏꯔꯤꯛ ꯄꯥꯅꯔꯤ꯫ ꯀ꯭ꯂꯥꯁ 6ꯀꯤ ꯑꯉꯥꯡ ꯑꯃꯈꯛ ꯌꯥꯎꯕꯗꯨꯗꯤ ꯅꯤꯡꯊꯤꯅ ꯇꯨꯝꯂꯒ ꯂꯩꯔꯝꯂꯦ꯫ ꯋꯥꯔꯗꯦꯟ ꯂꯥꯛꯏ ꯍꯥꯏꯕꯁꯨ ꯇꯥꯍꯧꯗ꯭ꯔꯦ ꯃꯥꯗꯤ꯫ ꯋꯥꯔꯗꯦꯟꯅ, "ꯀꯨꯃꯥꯔꯤ, ꯁ꯭ꯇꯦꯟ ꯑꯞ." ꯀꯨꯃꯥꯔꯤꯅ,
Kanano, Hilagano, Wadela Tringe, Yahoo Tunki Haranga. Mayam Dudi, Kumari, Pakumnuda, Pakatana Nekre. Waden Suminina, Nogling Mali, Noglei, Aduga, Amukasukori. Kumaria Kumari, and Amukaso. Lawainapia, Kanano, Engulas Amiresiba. Warden Handakti, Kumari Bo, Manana Maparichically. Kumari so, Kangwelakwe, Warden Yingi. Eh, Naya miss, sorry, I need to join the Laknari boy, Kalure. Lepo Warden Kumari Bo, Lepo Hiram Laga Chatri. Tuibina Siramnida, I need Bakaluri. Asianga Sidiba, assign it to one hydro. Kumari, Machinga the Tontolaga. I know the wa, no in a jang and a pizza vini. I don't know sure how to break the net, no fatino. Toibina Rosnia, no idea Kalamboga upon the lake, the Yimo. Rosnina Kirazano Kandi, Miss Sumaquemina Chatri. Kalambona Sir, I see you later, sir, ain't even. Saraduna Canada Pinavano. Sir, hostel or not I know the hostel or an hankibro. Sir, Masada Hydraba, Adugini Ozaduna Dines, Nandi Kalam Nero Dinesna Sir, a sim becomes a D. Parefare, no any mamma, Lola Vanine, or in for Leponoi. Rosnina Toibia, Winnie Lefore Kayu Erzano. A do hang exam now, come I don't. Moy talk by the Taridana. I couldn't make him a thing, bang was sungam. I do the Tari. Can you pilot? The Pim Chasing do, like Baba Loredana. Makway dormitory da, Jang Namatori. Like Pafumka the gay, dormitory, ado, Lampak to Poraga, Chetkadori. No pani do so, the Pim Chasing Toropomada, Ikai Bagaso, Kitang Nipawi. Rosni Mabunda, Haife Yinglam Naga Chankre.